ꯃꯌꯥꯝ, ꯉꯁꯤꯗꯤ ꯀꯨꯏꯔꯦ ꯑꯩ ꯚꯤꯗꯤꯑꯣ ꯊꯥꯡꯒꯠꯇꯕ, ꯑꯗꯣ ꯑꯩ ꯌꯨꯝꯗꯁꯨ ꯂꯥꯛꯏ꯫ ꯑꯗꯣ ꯑꯩꯈꯣꯏ ꯃꯥꯅ ꯍꯥꯏꯗꯤ ꯀꯔꯤ ꯀꯔꯤꯗ ꯀꯥꯟꯅꯕ ꯁꯤꯒꯤ ꯍꯤꯗꯥꯛꯁꯦꯀꯣ, ꯀꯔꯤ ꯃꯔꯝꯗ ꯀꯥꯟꯅꯕꯗꯣ ꯃꯌꯥꯝꯗ ꯑꯩꯈꯣꯏ ꯃꯥꯅ ꯍꯥꯏꯖꯔꯛꯀꯗꯧꯔꯦ꯫ ꯑꯁꯤꯒ ꯃꯥꯅ ꯁꯨꯔꯒ ꯊꯝꯕ ꯀꯨꯞꯅ ꯑꯁꯤꯒꯤ ꯃꯔꯨꯁꯤꯁꯨ ꯃꯌꯥꯝ ꯃꯥꯅ ꯍꯥꯏꯖꯔꯛꯀꯅꯤ ꯀꯔꯤ ꯃꯔꯝꯗ ꯀꯥꯟꯅꯩ ꯍꯥꯏꯗꯣ꯫ ꯑꯇꯥꯕꯅꯤ ꯁꯤꯅ꯫ ꯍꯥꯏꯔꯣ, ꯍꯥꯏꯔꯣ꯫ ꯖꯣꯟꯗꯤꯁ, ꯇꯣꯟꯁꯤꯟ, ꯑꯗꯩ ꯅꯨꯡꯗ ꯑꯔꯨꯝ ꯊꯤꯠ ꯊꯤꯠ ꯍꯧꯕ, ꯆꯥꯛ ꯆꯥꯅꯤꯡꯗꯕ, ꯁꯤ ꯒꯨꯂꯤꯁꯦ ꯆꯥꯔꯒ ꯆꯥꯛ ꯆꯥꯅꯤꯡꯕ ꯄꯣꯛꯏ, ꯑꯔꯨꯝ ꯊꯤꯠ ꯊꯤꯠ ꯐꯩ, ꯂꯣꯛ ꯈꯨꯕ ꯐꯩ, ꯂꯣꯛ ꯀꯥꯡꯈꯨ ꯈꯨꯕ ꯐꯩ꯫ ꯖꯣꯟꯗꯤꯁ ꯀꯣ, ꯑꯗꯒꯤ ꯀꯩꯅꯣ, ꯇꯣꯟꯁꯤꯟ, ꯅꯨꯡꯗ ꯈꯤꯔꯨꯝ ꯈꯤꯔꯨꯝ ꯂꯩꯕ, ꯂꯣꯛ ꯂꯥꯏꯍꯧ, ꯂꯣꯛ ꯈꯨꯕ, ꯑꯁꯤ ꯂꯣꯏꯅ ꯐꯩ꯫ ꯆꯥꯛ ꯆꯥꯅꯤꯡꯗꯕ, ꯆꯥꯅꯤꯡ ꯊꯛꯅꯤꯡꯗꯕ, ꯑꯁꯤ ꯒꯨꯂꯤꯁꯦ ꯆꯥꯔꯒ ꯆꯥꯅꯤꯡ ꯊꯛꯅꯤꯡꯉꯤ꯫ ꯑꯁꯤꯒ ꯌꯥꯜꯂꯤ ꯃꯌꯥꯝꯁꯤꯗꯤ ꯌꯥꯟꯈ꯭ꯔꯦ, ꯌꯥꯟꯈ꯭ꯔꯦ꯫ ꯅꯤꯡꯊꯧꯈꯣꯡꯂꯤ, ꯑꯗꯒꯤ ꯅꯤꯝ ꯃꯅꯥ, ꯕꯨꯒꯨꯇꯤ, ꯁꯤꯡꯒꯥꯔꯩ ꯃꯅꯥ, ꯌꯥꯝꯈ꯭ꯔꯦ, ꯆꯄ꯭ꯔ ꯍꯩꯀ꯭ꯔꯨ, ꯄꯥꯅ ꯃꯅꯥ꯫ ꯃꯥꯒꯤ ꯃꯆꯟꯁꯦ ꯀꯌꯥꯅꯦ ꯍꯥꯏꯕ? 108꯫ 108 ꯍꯥꯏꯀꯣ ꯃꯌꯥꯝ꯫ ꯑꯁꯤꯒꯤ ꯃꯅꯥ ꯃꯁꯤꯡꯁꯦ ꯀꯪꯍꯜꯂꯤꯅꯦꯕ ꯁꯤꯁꯦ꯫ ꯍꯥꯟꯅ ꯍꯦꯛꯑꯒ ꯑꯩꯈꯣꯏ ꯃꯥꯅ ꯁꯦ ꯄꯥꯝꯕꯤꯕ ꯀꯅꯥꯒꯨꯝꯕ ꯑꯩꯈꯣꯏ ꯇꯣꯟꯁꯤꯜ, ꯈꯅꯥꯎꯗ ꯇꯣꯟꯁꯤꯜ ꯇꯧꯕ, ꯑꯗꯨꯗꯒꯤ ꯖꯣꯟꯗꯤꯁ ꯇꯧꯕ, ꯑꯔꯨꯝ ꯃꯅꯨꯡꯗ ꯅꯨꯡ ꯑꯔꯨꯝ ꯍꯧꯅ ꯁꯨꯝ ꯂꯩꯕ, ꯈꯖꯤꯛ ꯈꯖꯤꯛ ꯇꯧꯅ, ꯑꯗꯨꯒꯤꯁꯨ ꯌꯥꯝꯅ ꯀꯥꯟꯅꯕ꯫ ꯑꯗꯣ ꯑꯩꯈꯣꯏ ꯃꯥꯒꯤꯁꯦ ꯑꯣꯔꯗꯔ ꯂꯥꯛꯏꯀꯣ꯫ ꯑꯣꯔꯗꯔ ꯂꯥꯛꯄꯗꯒꯤ ꯁꯨꯃꯥꯏꯅ ꯍꯥꯏꯗꯤ ꯒꯨꯂꯤ ꯁꯤꯝꯗ ꯂꯨꯄꯥ ꯀꯌꯥꯅꯤ ꯍꯥꯏꯕ ꯃꯥ? ꯁꯤꯒꯤ ꯒꯨꯂꯤ ꯁꯤꯝꯗ ꯂꯨꯄꯥ 2 ꯇꯥꯏꯌꯦꯕꯀꯣ꯫ ꯍꯥꯏꯗꯤ ꯃꯆꯟꯁꯦ ꯊꯤꯕꯗ ꯌꯥꯝꯅ ꯋꯥꯕ, ꯑꯗꯨꯒ ꯑꯩꯈꯣꯏꯒꯤ ꯁꯦꯝ ꯁꯥꯕꯗꯁꯨ ꯌꯥꯝ ꯋꯥꯅ ꯁꯦꯝꯕ꯫ ꯑꯗꯨꯅ ꯑꯁꯤꯒꯤ ꯒꯨꯂꯤꯁꯦ ꯑꯣꯔꯗꯔ ꯂꯥꯛꯄꯅꯦꯕ ꯃꯥꯏꯁꯦ꯫ ꯁꯨꯃꯥꯏꯅ ꯍꯥꯟꯅ ꯀꯪꯍꯜꯂꯕ ꯃꯅꯥ ꯃꯁꯤꯡ, ꯃꯥꯒꯤ ꯄꯣꯠ ꯆꯩ ꯃꯌꯥꯝꯁꯦꯀꯣ, ꯀꯪꯍꯜꯂ ꯃꯇꯨꯡꯗ ꯁꯨꯃꯥꯏꯅ ꯃꯥꯅ ꯁꯨꯔꯒꯅꯦ, ꯀꯨꯞꯅ ꯁꯨꯔꯒ, ꯑꯗꯨꯗꯒꯤꯗꯤ ꯁꯤ ꯃꯇꯨꯝ ꯇꯥꯔꯤꯅꯤꯀꯣ꯫ ꯍꯥꯏꯗꯤ ꯇꯥꯔꯒ ꯐꯧꯔꯒ ꯁꯨꯃꯥꯏꯅ ꯃꯤꯒꯤ ꯑꯣꯔꯗꯔ ꯂꯥꯛꯄ, ꯂꯨꯄꯥ 100ꯒꯤ, 50ꯒꯤ, ꯂꯨꯄꯥ 200ꯒꯤ ꯄꯤꯌꯨ, 300ꯒꯤ ꯄꯤꯌꯨ ꯍꯥꯏꯅ ꯁꯨꯃꯥꯏꯅ ꯑꯣꯔꯗꯔ ꯌꯥꯝ ꯂꯥꯛꯏꯌꯦꯕꯀꯣ꯫ ꯑꯗꯣ ꯑꯩꯈꯣꯏ ꯏꯃꯥꯅ ꯁꯤꯁꯦ ꯄꯣꯠꯁꯦ ꯍꯥꯏꯗꯤ ꯁꯨꯔꯒ ꯁꯨꯃꯥꯏꯅ ꯑꯣꯔꯗꯔꯗ ꯄꯤꯕ, ꯌꯨꯝꯗ ꯂꯧꯕ ꯂꯥꯛꯄ꯫ ꯑꯩꯈꯣꯏ ꯁꯤꯒꯤ ꯑꯦꯔꯤꯌꯥꯒꯤꯅꯤ, ꯀꯁꯥꯔꯒꯤ ꯑꯣꯏꯅꯀꯣ꯫ ꯁꯤ ꯀꯁꯥꯔꯒꯤ ꯑꯣꯏꯅ ꯌꯨꯝꯗ ꯂꯧꯕ ꯂꯥꯛꯄꯅꯤ꯫ ꯑꯗꯣ ꯈꯔ ꯑꯂꯥꯞꯄ ꯂꯝꯒꯤ ꯑꯣꯏꯅ ꯁꯨꯝ ꯄꯥꯝꯕꯤꯕ ꯊꯣꯛꯑꯒꯗꯤ ꯁꯨꯝ ꯑꯩꯈꯣꯏ ꯍꯥꯏꯗꯤ ꯑꯣꯔꯗꯔ ꯇꯧꯔꯒ, ꯑꯣꯔꯗꯔ ꯍꯥꯏꯕꯤꯔꯛꯄ ꯌꯥꯔꯒ, ꯄꯥꯝꯕꯤꯕ ꯊꯣꯛꯑꯒꯗꯤꯀꯣ, ꯑꯩꯁꯦ ꯍꯥꯏꯕꯗ ꯈꯔ ꯁꯣꯏꯔꯦ꯫ ꯄꯥꯝꯕꯤꯕ ꯊꯣꯛꯑꯒꯗꯤ ꯃꯌꯥꯝ ꯁꯨꯝ ꯑꯣꯔꯗꯔ ꯇꯧꯁꯟꯕꯤꯔꯛꯑꯣ, ꯌꯥꯒꯅꯤ꯫ ꯑꯗꯨꯝ ꯌꯨꯝꯗ ꯊꯥꯖꯔꯛꯄ ꯌꯥꯅꯤ꯫ ꯌꯨꯝꯗꯁꯨ ꯑꯩꯈꯣꯏꯅ ꯁꯦꯝꯕ ꯌꯥꯏ, ꯑꯗꯨꯒ ꯃꯉꯣꯟꯗ ꯍꯥꯞꯄꯤꯕ ꯄꯣꯠ ꯆꯩ ꯃꯌꯥꯝꯁꯤꯗꯤꯀꯣ, ꯍꯥꯏꯗꯤ ꯌꯥꯝꯅ ꯑꯩꯈꯣꯏ ꯊꯤꯕꯗ ꯋꯥꯕ, ꯂꯩꯕ ꯈꯪꯗꯕ ꯃꯌꯥꯝ ꯑꯃꯁꯨ ꯌꯥꯎꯔꯦꯕꯀꯣ꯫ ꯑꯗꯣ ꯌꯨꯝꯗꯁꯨ ꯁꯦꯝꯕ ꯌꯥꯏ꯫ ꯑꯗꯣ ꯁꯤꯁꯦ ꯌꯥꯝꯅ ꯀꯥꯟꯅꯕ ꯀꯩꯅꯣꯅꯦꯕ, ꯑꯩꯈꯣꯏ ꯍꯤꯗꯥꯛꯅꯦꯕ, ꯌꯨꯝꯗ ꯑꯩꯈꯣꯏꯅ ꯑꯥꯌꯨꯔꯚꯦꯗꯤꯛ ꯍꯥꯏꯇꯥꯔꯦꯀꯣ, ꯑꯗꯨꯃꯥꯏꯅ ꯌꯨꯝꯗ ꯁꯦꯝꯖꯕ, ꯃꯅꯥ ꯃꯁꯤꯡꯅ ꯁꯦꯝꯖꯕꯅꯦꯕ, ꯀꯔꯤꯝꯇ ꯁꯥꯏꯠ ꯏꯐꯦꯛ ꯂꯩꯇꯕꯀꯣ꯫ ꯁꯤꯅ ꯑꯣꯔꯗꯔ ꯂꯥꯛꯏꯗꯣ ꯃꯥ, ꯑꯩꯁꯨ ꯁꯤꯁꯦ ꯈꯔ ꯄꯨꯈ꯭ꯔꯒꯦꯅ ꯇꯧꯔꯤꯅꯦꯕ, ꯑꯩꯈꯣꯏ ꯏꯃꯥꯗꯒꯤꯅꯦ꯫ ꯁꯤꯁꯦ ꯈꯔ ꯁꯤꯇ ꯉꯥꯏꯔꯦꯕꯀꯣ꯫ ꯍꯧꯖꯤꯛꯇꯤ ꯅꯣꯡꯒꯤ ꯄꯟꯊꯥ ꯑꯣꯏꯕꯅꯤꯅ, ꯅꯣꯡ ꯆꯨꯕꯅꯤꯅ, ꯑꯗꯨꯅ ꯑꯩꯈꯣꯏꯒꯤ ꯁꯤꯁꯦ ꯀꯪꯁꯤꯟꯕ ꯉꯝꯗ꯭ꯔꯤꯑꯕꯀꯣ꯫ ꯍꯥꯏꯗꯤ ꯌꯥꯝꯅ ꯃꯆꯜꯁꯦ ꯀꯪꯅꯕ ꯈꯣꯠꯅꯕ ꯁꯦꯝ ꯁꯥꯕꯗ ꯌꯥꯝꯅ ꯋꯥꯖꯕꯀꯣ, ꯑꯋꯥꯕ ꯊꯕꯛꯅꯦꯕ꯫ ꯑꯗꯨꯅ ꯑꯩꯈꯣꯏꯒꯤ ꯁꯤ ꯒꯨꯂꯤꯁꯤꯝꯗ ꯂꯨꯄꯥ 2 ꯇꯥꯕ, ꯂꯨꯄꯥ 2 ꯍꯥꯏꯁꯦ 1 ꯔꯨꯄꯤꯁ, 2 ꯔꯨꯄꯤꯁ ꯇꯥꯔꯦꯀꯣ꯫ ꯁꯤꯒꯤꯗ ꯒꯨꯂꯤꯁꯤꯝꯗ 2 ꯔꯨꯄꯤꯁ ꯇꯥꯕꯀꯣ꯫ ꯑꯗꯨꯅ ꯃꯤꯅ ꯌꯥꯝꯅ ꯂꯧꯕ ꯂꯥꯛꯏ꯫ ꯑꯗꯨꯅ ꯃꯌꯥꯝꯅ ꯄꯥꯝꯕꯤꯕ ꯊꯣꯛꯑꯒꯁꯨ ꯑꯗꯨꯝ ꯀꯣꯟꯇꯦꯛ ꯅꯝꯕꯔ ꯍꯥꯞꯆꯔꯛꯀꯦ, ꯃꯌꯥꯝ ꯑꯣꯔꯗꯔ ꯇꯧꯕꯤꯔꯛꯑꯣ꯫ ꯑꯗꯣ ꯑꯅꯛꯄ ꯀꯁꯥꯔꯒꯤ ꯂꯝꯗꯒꯤꯗꯤ ꯑꯗꯨꯝ ꯌꯨꯝꯗ ꯂꯧꯕ ꯌꯥꯒꯅꯤ ꯀꯣ꯫ ꯑꯉꯥꯡꯗꯁꯨ ꯌꯥꯏꯀꯣ ꯃꯥ? ꯑꯉꯥꯡꯗꯁꯨ ꯌꯥꯏꯌꯦꯕꯀꯣ꯫ ꯑꯗꯣ ꯌꯥꯝꯅ ꯋꯥꯅ ꯁꯦꯝꯃꯤꯗꯣ ꯑꯩꯈꯣꯏꯅꯗꯤ ꯁꯦꯝꯃꯨꯔꯅꯨ ꯍꯥꯏꯕꯅꯦꯕ, ꯑꯗꯣ ꯃꯥꯅ ꯑꯗꯨꯝ ꯁꯦꯝꯕ ꯍꯧꯕꯅꯤꯅ ꯉꯁꯤꯐꯥꯎ ꯃꯥ ꯊꯥꯗꯣꯛꯄ ꯉꯝꯗꯦꯕꯀꯣ꯫ ꯑꯩꯈꯣꯏꯒꯤ ꯃꯣꯏꯒꯤ ꯄꯨꯕꯣꯛꯅꯅꯦꯀꯣ, ꯄꯨꯕꯣꯛꯅ ꯊꯥꯏꯅꯉꯩꯗ ꯁꯤꯁꯦ ꯁꯥꯔꯝꯕ, ꯁꯦꯝꯃꯝꯕꯅꯦꯕ꯫ ꯑꯗꯣ ꯑꯩꯈꯣꯏ ꯃꯃꯥꯅ ꯑꯃꯨꯛ ꯇꯝꯍꯧꯕ ꯑꯗꯨꯅꯦꯕ꯫ ꯑꯁꯤꯁꯦ ꯍꯧꯖꯤꯛ, ꯑꯁꯤꯁꯦ ꯇꯛꯈꯥꯏꯔꯤꯅꯦꯕꯁꯦ, ꯑꯩꯈꯣꯏꯒꯤ ꯃꯤꯛꯆꯔꯗ ꯇꯛꯈꯥꯏꯔꯤꯅꯦꯕ꯫ ꯇꯛꯈꯥꯏꯔꯒ ꯁꯨꯃꯥꯏꯅ ꯀꯨꯞꯅ ꯑꯣꯏꯔꯛꯄ ꯃꯍꯤ ꯁꯨꯃꯥꯏꯅ ꯑꯣꯏꯔ ꯃꯇꯨꯡꯗ, ꯑꯁꯤꯒ ꯑꯃꯨꯛ ꯁꯤꯅ ꯒꯨꯂꯤꯁꯦ ꯇꯥꯕ, ꯁꯨꯃꯥꯏꯅ ꯅꯨꯡꯁꯥꯗ ꯒꯨꯂꯤ ꯇꯥꯕ ꯍꯥꯏꯗꯤꯀꯣ, ꯁꯤ ꯀꯪꯍꯟꯗꯣꯏꯅꯦꯕ꯫ ꯁꯤ ꯀꯨꯞꯅ ꯇꯧꯅ ꯏꯁꯤꯡꯅ ꯇꯧꯔ ꯒꯨꯂꯤ ꯇꯥꯔ ꯃꯇꯨꯡꯗ ꯀꯪꯍꯜꯂꯒ ꯁꯤꯒꯤ ꯁꯨꯃꯥꯏꯅ ꯁꯤꯒꯤ ꯐꯤꯕꯝꯁꯦ ꯂꯥꯛꯇꯣꯏꯅꯦꯕ ꯁꯦ꯫ ꯁꯤꯁꯦ ꯅꯍꯥꯟ ꯂꯨꯄꯥ 400ꯒꯤꯀꯣ, 400ꯀꯤ ꯃꯤꯅ ꯄꯨꯈ꯭ꯔꯦ, ꯍꯥꯏꯗꯤ ꯂꯨꯄꯥ 100ꯒꯤ, 50ꯒꯤ ꯑꯗꯨꯃꯥꯏꯅ ꯃꯌꯥꯝ ꯄꯨꯅꯈ꯭ꯔꯦ꯫ ꯑꯩꯁꯨ ꯈꯔ ꯄꯨꯔꯒꯦ ꯍꯥꯏꯅ ꯇꯧꯔꯦ꯫ ꯑꯗꯣ ꯃꯌꯥꯝ ꯑꯁꯤꯁꯦ ꯌꯥꯝꯅ ꯇꯣꯟꯁꯤꯟꯗꯁꯨ ꯌꯥꯝ ꯀꯥꯟꯅꯩ, ꯈꯅꯥꯎ ꯅꯨꯡꯉꯥꯏꯇꯕ, ꯈꯅꯥꯎ ꯁꯥꯔꯤ ꯁꯥꯔꯤ ꯇꯧꯕꯀꯣ꯫ ꯑꯗꯨꯅ ꯁꯤꯒ ꯁꯦꯝꯃꯤꯕ ꯄꯣꯠ ꯆꯩ ꯃꯌꯥꯝꯁꯦ ꯑꯈꯪꯕ ꯃꯅꯥ ꯃꯁꯤꯡ ꯈꯔꯗꯤ ꯑꯗꯨꯝ ꯌꯥꯎꯔꯤ, ꯑꯗꯣ ꯈꯪꯗꯕ ꯑꯀꯨꯞꯄ ꯃꯔꯣꯟꯒꯤꯁꯨ ꯃꯌꯥꯝ ꯂꯩꯌꯦꯕꯀꯣ꯫ 800 ꯍꯥꯏꯁꯤꯗꯤ ꯑꯩꯈꯣꯏꯅ ꯈꯪꯗꯕꯗꯤ ꯌꯥꯝꯃꯦꯕ, ꯑꯈꯪꯕꯗꯤ 10 20ꯃꯨꯛ ꯈꯪꯉꯦ ꯍꯥꯏꯕꯗꯀꯣ꯫ ꯑꯩꯈꯣꯏꯅ ꯁꯨꯝ ꯁꯦꯝꯖꯕ ꯈꯔ ꯆꯥꯏ, ꯂꯤꯝꯕꯨ ꯃꯅꯥ, ꯂꯤꯝꯕꯨꯝ, ꯑꯗꯩ ꯅꯤꯝ, ꯑꯗꯨꯗꯒꯤꯗꯤ ꯑꯩꯈꯣꯏꯒꯤ ꯅꯤꯡꯗꯣꯡꯈꯣꯡꯂꯤꯡ ꯍꯥꯏ, ꯑꯗꯩ ꯌꯥꯝꯃꯤ, ꯀꯥꯡꯁꯨ ꯌꯥꯎꯔꯤ, ꯑꯗꯩ ꯃꯥꯏꯕꯨꯒꯨꯇꯤ, ꯅꯃꯣꯡꯈꯥ, ꯑꯗꯩ ꯄꯣꯠ ꯌꯥꯝꯃꯤ꯫ ꯃꯥꯏ ꯍꯥꯏꯔꯤ ꯄꯣꯠꯁꯤꯗꯤ ꯈꯖꯤꯛꯀꯤ ꯅꯠꯇꯦ꯫ ꯑꯩꯈꯣꯏꯅ ꯌꯨꯝꯗ ꯉꯝꯖꯔꯒꯗꯤ ꯊꯤꯔꯒ ꯁꯦꯝꯖꯕ ꯌꯥꯏ꯫ ꯑꯋꯥ ꯐꯗꯤꯒꯣꯝ ꯌꯥꯝꯃꯤꯀꯣ꯫ ꯑꯗꯨꯅ ꯃꯥꯒꯤ ꯃꯆꯜꯁꯦ ꯊꯤꯕꯁꯦ ꯋꯥꯗꯤ ꯑꯋꯥꯕ ꯄꯣꯠꯅꯤ꯫ ꯑꯗꯨꯅ ꯃꯌꯥꯝ ꯀꯣ, ꯕꯣꯔꯤꯁꯥ ꯃꯇꯝꯗ ꯊꯤꯕ ꯉꯝꯗꯦ, ꯇꯤꯟꯐꯥ ꯕꯣꯔꯤꯁꯥꯗꯗꯤ ꯊꯤꯕ ꯉꯝꯗꯦꯕ꯫ ꯇꯤꯟꯐꯥ ꯀꯥꯞꯄꯤꯕ ꯇꯤꯟꯐꯥ ꯍꯥꯏꯗꯤ ꯇꯤꯟꯐꯥꯒꯨꯝꯕ ꯃꯌꯥꯝ ꯑꯃ ꯇꯤꯟ ꯀꯥꯡ ꯊꯣꯛꯄꯅꯤꯅ ꯑꯩꯈꯣꯏꯒꯤ ꯏꯀꯪ ꯊꯥꯗ ꯑꯣꯏꯅ ꯁꯦꯝꯍꯧꯕꯅꯦꯕ ꯃꯃꯥꯅ ꯑꯁꯤꯁꯦ꯫ ꯁꯤ ꯇꯛꯈꯥꯏꯗꯣꯏꯅꯤ ꯁꯦ꯫ ꯑꯗꯨꯅ ꯃꯌꯥꯝ ꯅꯦꯛꯁ ꯇꯛꯈꯥꯏꯔꯒ ꯑꯗꯒꯤ ꯀꯩꯅꯣꯗ ꯑꯇꯥ ꯑꯅꯤꯡꯅꯕ ꯆꯥꯂꯨꯅꯤꯗ ꯆꯥꯂꯨꯅꯤꯗ ꯅꯛꯊꯣꯛꯑꯒ ꯁꯨꯃꯥꯏꯅ ꯑꯀꯨꯞꯄꯁꯦ ꯂꯥꯛꯇꯣꯏꯅꯦꯕ ꯁꯦ꯫ ꯀꯨꯞꯅ ꯑꯋꯥꯕ ꯊꯕꯛꯅꯦꯕꯀꯣ꯫ ꯌꯥꯝꯅꯗꯤ ꯐꯕ, ꯅꯨꯡꯗ ꯑꯔꯨꯝ ꯂꯩꯕ ꯈꯣꯠꯄꯁꯦ ꯌꯥꯝꯅ ꯁꯦꯡꯕꯀꯣ ꯃꯌꯥꯝ꯫ ꯃꯌꯥꯝ ꯚꯤꯗꯤꯑꯣꯁꯦ ꯃꯇꯥꯡꯁꯤꯒ ꯂꯣꯏꯁꯤꯟꯖꯔꯒꯦ꯫ ꯃꯊꯪꯗ ꯑꯃꯨꯛ ꯑꯗꯨꯝ ꯀꯥꯟꯅꯕ ꯃꯌꯥꯝꯗ ꯎꯠꯆꯔꯒꯦ꯫ ꯁꯕꯁꯀ꯭ꯔꯥꯏꯕ ꯇꯧꯕꯤꯔꯝꯃꯨ ꯃꯌꯥꯝꯅꯀꯣ, ꯂꯥꯏꯛ ꯁꯕꯁꯀ꯭ꯔꯥꯏꯕ ꯇꯧꯕꯤꯔꯝꯃꯨ, ꯀꯣꯃꯦꯟꯗꯁꯨ ꯍꯥꯏꯕꯤꯔꯛꯑꯣ ꯃꯌꯥꯝꯅ꯫ ꯕꯥꯏ ꯕꯥꯏ꯫